ꯀꯩꯅꯣꯗꯣ? ꯃꯣꯃꯣ꯫ ꯍꯥ? ꯃꯣꯃꯣ꯫ ꯀꯔꯤꯒꯤ ꯃꯣꯃꯣꯅꯣꯗꯣ? ꯄꯤꯖꯔꯛꯄ ꯊꯣꯡꯉꯁꯤ꯫ ꯃꯌꯥꯝꯅ ꯀꯃꯦꯟ ꯇꯧꯔꯛꯄ ꯁꯣꯏꯗꯔꯦ, ꯆꯣꯞꯊꯩꯗ ꯍꯥꯏꯅ꯫ ꯀꯩꯅꯣ ꯆꯣꯞꯄ? ꯅꯪ ꯃꯁꯥ ꯅꯨꯡꯉꯥꯏꯔꯕ? ꯂꯣꯛ ꯈꯨꯕ ꯐꯔꯕ, ꯄꯔꯨ? ꯐꯔꯦ? ꯍꯥꯏ ꯃꯌꯥꯝ, ꯒꯨꯗ ꯃꯣꯔꯅꯤꯡ ꯃꯌꯥꯝ꯫ ꯑꯩꯈꯣꯏ ꯃꯄꯥꯁꯦ ꯍꯧꯖꯤꯛ ꯗ꯭ꯌꯨꯇꯤꯗꯩ ꯍꯜꯂꯛꯄꯒ ꯑꯗꯨꯝ ꯏꯆꯟꯅꯨꯄꯤꯒꯤꯅꯦ ꯐꯤ ꯐꯧꯅꯕ ꯃꯐꯝ ꯂꯩꯇꯦꯕ, ꯑꯗꯨꯒꯤ ꯑꯩꯈꯣꯏ ꯃꯄꯥꯅ ꯋꯥ ꯄꯨꯕꯤꯔꯛꯄꯅꯤ꯫ ꯋꯥꯁꯤꯅ ꯀꯩꯅꯣ ꯇꯧꯔꯒꯅꯦ ꯃꯥꯒꯤ ꯐꯤ ꯌꯥꯟꯅꯕ, ꯐꯤ ꯐꯧꯅꯕ ꯁꯦꯝꯕꯤꯒꯅꯦꯅ ꯇꯧꯔꯤꯕꯅꯦ꯫ ꯑꯗꯨꯒꯩꯗꯤ ꯏꯆꯟꯅꯨꯄꯤꯒ ꯑꯩꯒꯁꯨ ꯅꯨꯡꯁꯥꯁꯤꯅ ꯎꯗꯦꯅꯦ ꯀꯦꯃꯦꯔꯥꯁꯦ꯫ ꯑꯗꯣ ꯀ꯭ꯋꯥ ꯆꯥꯕꯗ ꯍꯥꯎꯕꯅ ꯂꯣꯏꯔꯦ, ꯏꯆꯟꯅꯨꯄꯤꯅ ꯀ꯭ꯋꯥ ꯄꯤꯖꯅ꯫ ꯑꯗꯣ ꯏꯆꯟꯅꯨꯄꯤꯒꯤ ꯄꯣꯔꯗꯥꯁꯨꯅꯦ ꯑꯅꯧꯕ ꯀꯩꯅꯣꯅꯤꯅ, ꯌꯨꯝꯅꯤꯅ ꯄꯣꯔꯗꯥꯁꯨ ꯂꯣꯏꯅ ꯂꯩꯕ ꯃꯊꯧ ꯇꯥꯅꯤꯗꯣ꯫ ꯑꯗꯨꯅ ꯄꯣꯔꯗꯥ ꯂꯩꯔꯨꯒꯦ꯫ ꯉꯁꯤꯗꯤ ꯕꯖꯥꯔꯁꯨ ꯅꯨꯃꯤꯠꯅꯤꯅ ꯅꯣꯡꯃꯥꯏꯖꯤꯡꯅꯦꯕ ꯉꯁꯤꯁꯦ꯫ ꯈꯤꯔꯀꯤꯒ ꯊꯣꯡꯒꯒꯤ ꯄꯣꯔꯗꯥꯅꯦ ꯈꯟꯅꯕꯒꯤ ꯐꯤ ꯈꯔ ꯌꯦꯡꯉꯨꯔꯒꯦ, ꯑꯗꯨꯒ ꯑꯩꯅ ꯃꯦꯆꯤꯟꯗ ꯑꯗꯨꯝ ꯇꯥꯏꯁꯤꯟꯕꯤꯔꯅꯤ꯫ ꯏꯃꯨꯡꯗꯒꯤ ꯊꯧꯔꯤ ꯄꯥꯏꯔꯒ ꯗꯥꯏꯔꯦꯛ ꯑꯩꯈꯣꯏ ꯃꯄꯥ ꯃꯊꯛꯇꯒ ꯀꯥꯈ꯭ꯔꯦꯅꯦ꯫ ꯃꯣꯏ ꯄꯣꯠ ꯆꯩꯁꯦ ꯁꯤꯗ ꯊꯥꯡꯒꯠꯂ ꯊꯝꯃꯝꯃꯦ꯫ ꯍꯧꯖꯤꯛꯇꯤ ꯏꯪꯊꯝꯊꯥ ꯆꯪꯉꯛꯑꯃꯤꯅ ꯅꯨꯡꯁꯥꯁꯦ ꯌꯥꯛꯇꯕꯅꯦꯕ, ꯑꯗꯨꯅ ꯃꯊꯛꯇ ꯐꯤ ꯐꯧꯗ꯭ꯔꯗꯤ ꯃꯀꯪ ꯐꯥꯔꯔꯣꯏꯅ ꯃꯊꯛꯇ ꯐꯧꯏꯅꯦ꯫ ꯑꯁꯤꯅ ꯑꯩꯒꯤ ꯅꯠꯇꯅꯤ, ꯑꯩꯒꯤꯁꯨ ꯁꯨꯔꯝꯕ ꯐꯤ ꯌꯦꯡꯉꯨ꯫ ꯑꯗ ꯃꯁꯣꯝꯗꯅ ꯑꯩꯒꯤ ꯂꯩꯔꯦ, ꯁꯤꯗꯅ ꯏꯆꯟꯅꯨꯄꯤꯒꯤ ꯂꯩꯔꯦ꯫ ꯍꯥꯟꯅꯒꯤꯁꯨ ꯋꯥ ꯑꯃꯕꯨꯗꯤ ꯂꯩꯕ, ꯑꯗꯣ ꯑꯐꯕꯁꯦ ꯄꯥꯟꯁꯜꯂꯕꯅꯤꯅ ꯀꯜꯂꯅꯤ꯫ ꯑꯗꯣ ꯃꯌꯥꯝ ꯍꯧꯖꯤꯛ ꯑꯃꯨꯛ ꯃꯈꯥꯗ ꯀꯨꯝꯊꯔꯦ꯫ ꯏꯆꯟꯅꯨꯄꯤꯒꯤꯁꯦ ꯃꯤꯡꯁꯦꯜꯁꯦ ꯉꯔꯥꯡ ꯂꯩꯔꯛꯄꯅꯦꯕ, ꯑꯗꯣ ꯁꯤꯗ ꯊꯦꯠꯅꯕ ꯍꯥꯏꯅ ꯇꯧꯔꯤꯅꯤ ꯃꯤꯡꯁꯦꯜꯁꯦ꯫ ꯋꯥꯜꯗ ꯑꯃꯅꯤꯇ ꯐꯨꯕꯅꯤꯅ ꯀꯩꯁꯨꯗꯤ ꯍꯥꯏꯔꯣꯏꯗ, ꯃꯣꯏꯁꯦ ꯇꯧꯖꯍꯧꯔꯅꯤ꯫ ꯑꯗꯣ ꯑꯩꯒ ꯏꯆꯟꯅꯨꯄꯤꯒ ꯕꯖꯥꯔꯗ ꯑꯃꯨꯛ ꯆꯠꯅꯕ ꯇꯧꯔꯒꯦ꯫ ꯆꯠꯁꯤ ꯑꯩꯈꯣꯏ ꯑꯅꯤꯁꯨ꯫ ꯃꯌꯥꯝ ꯍꯧꯖꯤꯛꯁꯦ ꯕꯖꯥꯔꯗ ꯌꯧꯔꯛꯑꯦ꯫ ꯉꯁꯤꯗꯤ ꯅꯣꯡꯃꯥꯏꯖꯤꯡꯅꯤꯅ ꯐꯤꯔꯣꯟꯁꯨ ꯌꯣꯜꯂꯦꯕ꯫ ꯑꯗꯣ ꯀꯥꯡꯈꯟ ꯑꯃꯗꯤ ꯂꯧꯔꯦ, 250 ꯇꯧꯅ, ꯃꯤꯗꯤꯌꯝꯅꯦꯕ꯫ ꯑꯗꯨꯒꯩꯗꯤ ꯁꯤꯅ ꯕ꯭ꯂꯥꯎꯁ ꯌꯦꯡꯕꯅꯦ ꯑꯩꯅ꯫ ꯃꯌꯥꯝ ꯕ꯭ꯂꯥꯎꯁꯁꯦ ꯑꯩꯗꯤ 34 ꯆꯥꯏꯌꯦꯕꯅꯦ, 34ꯗ ꯈꯤꯇꯪꯗꯤ ꯇꯥꯏꯁꯟꯕ꯫ ꯑꯗꯣ ꯍꯧꯖꯤꯛ 36 ꯅꯠꯇ ꯂꯩꯌꯦ, ꯐꯖ ꯐꯖꯕ ꯑꯗꯨꯝ ꯄꯥꯝꯃꯦꯕ ꯑꯩꯅ ꯂꯣꯀꯦꯜꯒꯤꯁꯦꯅꯦ꯫ ꯑꯗꯣ ꯁꯤꯁꯦ, 130, 130 ꯍꯥꯏ, ꯑꯗꯣ ꯑꯩꯅ 80 ꯔꯨꯄꯤꯁ ꯍꯨꯟꯕ ꯄꯤꯔꯛꯇ꯭ꯔꯦꯕꯀꯣ꯫ ꯑꯗꯣ ꯑꯩꯅ ꯑꯃꯨꯛ ꯌꯨꯝꯗꯒꯤ ꯕ꯭ꯂꯥꯎꯁ ꯑꯃ ꯄꯨꯔꯛꯑꯒ ꯆꯥꯕ ꯌꯦꯡꯉꯒ ꯂꯧꯒꯦ ꯍꯥꯏꯅ, ꯌꯣꯟꯕꯁꯤꯅꯗꯤ ꯂꯨꯄꯥ 100 ꯍꯥꯏꯔꯛꯑꯦ ꯁꯤ ꯕ꯭ꯂꯥꯎꯁꯁꯦ ꯃꯌꯥꯝ꯫ ꯑꯗꯨꯒ ꯁꯤꯒꯗꯅ ꯕ꯭ꯂꯥꯡꯀꯦꯠꯁꯨ ꯂꯩꯔꯦ, ꯂꯨꯄꯥ 500 ꯄꯤꯕꯤ, 1200 ꯄꯤꯕꯤ ꯌꯥꯝ ꯂꯩꯔꯦ꯫ ꯂꯩꯁꯨ ꯐꯖ ꯐꯖꯕ ꯂꯩꯔꯦ ꯃꯌꯥꯝ ꯑꯃ꯫ ꯑꯗꯨꯒ ꯍꯧꯖꯤꯛ ꯕꯖꯥꯔ ꯃꯅꯨꯡ ꯆꯪꯉꯦ꯫ ꯉꯁꯤꯗꯤ ꯅꯣꯡꯃꯥꯏꯖꯤꯡꯅꯤꯅ ꯐꯜ ꯐ꯭ꯔꯨꯠꯇꯩ ꯀꯩꯗꯩ ꯂꯣꯏꯅ ꯐ꯭ꯔꯦꯁ ꯉꯥꯛꯇ ꯑꯣꯏꯔꯦ꯫ ꯍꯤꯟꯖꯥꯡ ꯅꯥꯄꯤꯁꯨ ꯃꯔꯥꯡ ꯀꯥꯏꯔꯦ꯫ ꯃꯤꯁꯨ ꯁꯥꯊꯤꯅ ꯇꯤꯜꯂꯦ꯫ ꯑꯗꯨꯒ ꯑꯩꯈꯣꯏꯁꯦ ꯄꯣꯔꯗꯥ ꯂꯩꯔꯁꯦ ꯍꯥꯏꯅ ꯄꯣꯔꯗꯥ ꯌꯦꯡꯉꯦ ꯃꯌꯥꯝ꯫ ꯄꯣꯔꯗꯥꯁꯦ ꯄꯤꯡꯛ ꯀꯂꯔꯒꯁꯨ ꯂꯩꯌꯦꯕꯀꯣ, ꯑꯗꯣ ꯃꯊꯛꯇ ꯑꯅꯤꯈꯛꯀꯗꯤ ꯂꯩꯔꯤ꯫ ꯑꯁꯤꯅ ꯈꯔ ꯐꯖꯔ ꯃꯥꯜꯂꯦ ꯍꯥꯏꯅ ꯌꯦꯡꯉꯦ꯫ ꯑꯁꯤꯅ ꯄꯨꯔꯥ ꯀꯂꯔꯗ ꯀꯂꯔꯅꯤꯅ ꯂꯧꯔꯛꯇ꯭ꯔꯦ꯫ ꯑꯗꯨꯝ ꯃꯔꯥꯡꯕꯁꯦ ꯑꯃꯁꯦꯅꯦ ꯂꯧꯔꯦ꯫ ꯑꯁꯤꯁꯦ ꯁꯨꯝ ꯁꯟꯗꯣꯛꯑꯒ ꯌꯦꯡꯒꯦ ꯐꯖꯕ꯭ꯔꯥ ꯍꯥꯏꯅ ꯌꯦꯡꯁꯦꯅ ꯍꯥꯏꯕ꯫ ꯁꯟꯗꯤ ꯁꯟꯗꯣꯔꯛꯑꯒꯗꯤ ꯑꯗꯨꯝ ꯐꯖꯩꯌꯦꯕ꯫ ꯍꯣꯔꯦꯟ ꯌꯥꯜꯂꯛꯑꯒ ꯐꯖꯒꯗ꯭ꯔꯥ ꯍꯥꯏꯅꯅꯦ ꯄꯥꯜꯂꯒꯅꯦ꯫ ꯑꯗꯣ ꯍꯧꯖꯤꯛꯁꯦ ꯃꯤꯇꯔ 17 ꯈꯛ ꯂꯧꯔꯦ ꯃꯌꯥꯝ꯫ ꯊꯣꯡ ꯑꯅꯤꯒ ꯈꯤꯔꯀꯤꯁꯦ ꯃꯔꯤꯅꯦ, ꯃꯔꯤꯗ ꯑꯅꯤ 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 ꯍꯥꯞꯅꯕ ꯍꯥꯏꯅ꯫ ꯑꯗꯨ ꯂꯣꯏꯔꯒ ꯑꯃꯨꯛ ꯕꯖꯥꯔꯁꯦ ꯑꯃ ꯑꯅꯤ ꯈꯔ ꯈꯔ ꯌꯦꯡꯈꯤꯁꯦ ꯍꯥꯏꯅ ꯁꯦ ꯃꯥꯏꯔꯦꯟ ꯌꯦꯡꯉꯣ ꯑꯆꯧ ꯑꯆꯧꯕ꯫ ꯑꯩꯗꯤ ꯃꯥꯏꯔꯦꯟ ꯆꯥꯗꯦ, ꯃꯌꯥꯝꯗꯤ ꯃꯥꯏꯔꯦꯟ ꯄꯥꯝꯕ ꯃꯌꯥꯝꯗꯤ ꯍꯥꯎꯔꯅꯤ ꯀꯥꯏ ꯈꯜꯂꯅꯤ꯫ ꯁꯤꯗ ꯌꯦꯡꯉꯨ ꯁꯖꯥꯏꯅꯒ ꯊꯝꯃꯦ ꯃꯥꯏꯔꯦꯟꯁꯦ꯫ ꯑꯗꯒꯤ ꯁꯤꯗ ꯑꯥꯂꯨ ꯂꯩꯔꯦ ꯃꯌꯥꯝ, ꯑꯥꯂꯨ ꯑꯅꯧꯕ ꯍꯧꯖꯤꯛ ꯐꯖꯅ ꯊꯣꯛꯂꯛꯑꯦ꯫ ꯑꯥꯂꯨ ꯇꯤꯜꯍꯧ ꯈꯔ ꯂꯧꯔꯦ ꯍꯧꯖꯤꯛ꯫ ꯑꯗꯨꯒꯩꯗꯤ ꯁꯤꯗꯒꯤꯅ ꯎꯔꯤꯒ ꯀꯔꯤ ꯀꯔꯤꯅꯣ ꯂꯩꯔꯦ꯫ ꯀꯦꯃꯦꯔꯥꯁꯦ ꯁꯦꯡꯕ ꯈꯔ ꯋꯥꯠꯂꯦ꯫ ꯑꯗꯨꯒ ꯃꯌꯥꯝ ꯍꯧꯖꯤꯛ ꯌꯨꯝꯗ ꯍꯜꯂꯅꯤ꯫ ꯁꯣꯐꯥꯒꯁꯦ ꯂꯣꯏꯅ ꯆꯤꯡꯊꯗꯅ ꯇꯧꯔꯤꯁꯦ ꯌꯦꯡꯉꯨꯅꯦ꯫ ꯑꯗꯣ ꯃꯌꯥꯝ ꯑꯩꯁꯨ ꯌꯨꯝ ꯌꯧꯔꯛꯑꯦ꯫ ꯑꯗꯣ ꯏꯆꯟꯅꯨꯄꯤꯒ ꯑꯩꯈꯣꯏ ꯕꯥꯅꯤ ꯑꯃꯨꯛ ꯀꯥꯈꯠꯂꯛꯑꯝꯃꯤꯅꯦꯕ꯫ ꯑꯗꯨꯒ ꯏꯆꯟꯅꯨꯄꯤꯁꯨ ꯀꯔꯤꯝ ꯄꯤꯖꯈꯤꯗ꯭ꯔꯦ, ꯆꯥꯛ ꯊꯣꯡꯕ ꯊꯦꯡꯉꯦꯅ꯫ ꯑꯗꯣ ꯏꯆꯟꯅꯨꯄꯤꯒꯤ ꯄꯣꯔꯗꯥꯁꯦ ꯁꯤ ꯂꯩꯔꯦ ꯃꯌꯥꯝ, 17 ꯃꯤꯇꯔ ꯂꯩꯔꯛꯏꯅꯦꯕ꯫ ꯃꯣꯏꯅ ꯍꯥꯏꯕꯁꯦ ꯂꯨꯄꯥ 120, 120 ꯍꯥꯏ, ꯑꯗꯨꯒ 90 ꯇꯧꯅ ꯄꯣꯔꯛꯑꯦ꯫ 90 ꯇꯧꯅ 17 ꯃꯤꯇꯔꯗꯅꯦ 1530 ꯊꯣꯛꯏꯅꯦꯕ꯫ ꯑꯗꯨꯒ 30 ꯑꯗꯨꯝ ꯑꯃꯨꯛ ꯇꯥꯍꯜꯂꯛꯑꯦ ꯁꯨꯝ꯫ ꯑꯗꯣ ꯁꯦ ꯍꯣꯔꯦꯟ ꯐꯖꯅ ꯇꯥꯏꯕꯤꯔꯅꯤ, ꯑꯗꯨꯒ ꯍꯣꯔꯦꯟ ꯊꯦꯜꯂꯨꯔꯅꯤ꯫ ꯑꯩꯒꯤ ꯊꯣꯡꯁꯤꯒꯤ ꯃꯥꯞꯁꯦ ꯑꯩꯅ ꯑꯗꯨꯝ ꯆꯥꯎꯔꯥꯛꯄ ꯃꯥꯒꯤꯗꯨꯁꯨ ꯑꯣꯟꯅꯗꯤ ꯄꯣꯔꯛꯑꯦ꯫ ꯑꯩꯈꯣꯏꯒꯤ ꯊꯣꯡ ꯑꯁꯤꯒꯤ ꯃꯄꯥꯗ ꯁꯨꯝ ꯑꯣꯜꯂꯒ ꯑꯃꯨꯛ ꯊꯣꯡꯒꯤꯅ ꯑꯅꯤꯈꯛ꯫ ꯁꯦ ꯍꯧꯖꯤꯛ ꯆꯥꯛ ꯊꯣꯡꯗꯣꯛꯑꯒ ꯇꯥꯏꯅꯕ ꯇꯧꯔꯅꯤ꯫ ꯑꯗꯣ ꯃꯌꯥꯝ ꯍꯪꯒꯥꯝ ꯀꯥꯡꯁꯣꯏ ꯊꯣꯡꯗꯣꯏꯅꯦ꯫ ꯍꯪꯒꯥꯝꯁꯦ ꯑꯩꯈꯣꯏꯒꯤ ꯁꯤꯒꯗ ꯂꯩꯃꯤꯟꯅꯕ ꯑꯃꯅ ꯄꯤꯖꯔꯛꯄꯅꯦꯕ꯫ ꯀꯨꯏꯔꯦꯅꯦ, ꯅꯨꯃꯤꯠ 4-5ꯅꯤꯃꯨꯛꯇꯤ ꯐꯥꯔꯝꯃꯗ꯭ꯔꯥ? 4-5ꯅꯤꯃꯨꯛ ꯐꯥꯖꯤꯜꯂꯛꯑ ꯃꯥꯜꯂꯦꯀꯣ꯫ ꯑꯗꯨ ꯌꯨꯝꯒꯤꯅꯤꯅ ꯇꯒꯠ ꯇꯒꯠ ꯇꯦꯛꯅ ꯑꯗꯨꯝ ꯂꯩꯔꯦ ꯌꯦꯡꯉꯨ꯫ ꯏꯪꯉꯅꯤ꯫ ꯅꯃꯥꯒꯤꯗꯤ ꯐꯖꯩꯅꯦ, ꯃꯈꯥꯗ ꯊꯥꯕꯗꯨꯅ ꯇꯧꯏ ꯃꯥꯜꯂꯦ꯫ ꯑꯩꯈꯣꯏꯗꯤ ꯑꯗꯨꯝ ꯀꯩꯅꯣꯗ ꯊꯥꯕꯗꯨꯅ ꯃꯅꯥꯗꯣ ꯍꯧꯖꯤꯛꯇꯤ ꯑꯃꯨꯛ ꯄꯥꯈꯠꯂꯛꯑꯦꯅꯦ, ꯃꯈꯥꯗꯒꯤ ꯀꯩꯅꯣꯗꯣ ꯍꯦꯛꯇꯣꯛꯈꯤꯕꯗꯣ ꯇꯧꯏ ꯃꯥꯜꯂꯦ꯫ ꯑꯃꯨꯛ ꯑꯩꯈꯣꯏꯗꯣ ꯑꯃꯨꯛ ꯄꯥꯈꯠꯂꯛꯑꯦ, ꯑꯇꯩ ꯃꯊꯛ ꯃꯊꯛꯁꯤꯡꯗꯨꯁꯨ꯫ ꯑꯩꯈꯣꯏꯗꯨꯁꯨ ꯐꯖꯩ꯫ ꯌꯦꯡꯉꯨꯅꯦ, ꯌꯦꯡꯉꯨ, ꯃꯄꯥꯟꯗꯒꯤ ꯂꯩꯔꯨꯔꯗꯤ ꯉꯔꯥꯡ ꯂꯩꯔ ꯉꯁꯤ ꯌꯧꯕꯗ ꯄꯠꯈꯤꯗ꯭ꯔꯕꯅꯤ꯫ ꯌꯦꯡꯉꯨ, ꯑꯁꯤꯁꯦ 4ꯅꯤ 5ꯅꯤ ꯑꯃꯗꯤ ꯁꯨꯔꯦ, 4, 5, 6ꯅꯤꯐꯥꯎ ꯁꯨꯔꯛꯑꯕꯅꯦ꯫ ꯀꯩ ꯅꯨꯃꯤꯠꯇꯅꯣ? ꯌꯨꯝꯁꯀꯩꯁ ꯅꯨꯃꯤꯠꯇ ꯄꯤꯔꯛꯏꯕ ꯑꯣꯏ ꯃꯥꯜꯂꯦ꯫ ꯅꯣꯡꯃꯥꯏꯖꯤꯡ 4, 5ꯅꯤꯗꯤ ꯐꯥꯖꯤꯜꯂꯦ꯫ ꯑꯗꯨ ꯁꯦ ꯍꯧꯖꯤꯛ ꯀꯥꯡꯁꯣꯏ ꯊꯣꯡꯉꯅꯤ꯫ ꯍꯪꯒꯥꯝꯁꯨ ꯃꯤꯅ ꯄꯤꯖꯔꯛꯄ ꯑꯣꯏꯔꯦ, ꯑꯗꯨꯒꯩꯗꯤ ꯑꯁꯤꯁꯨ ꯃꯤꯅ ꯄꯤꯖꯔꯛꯄ ꯑꯣꯏꯔꯦ꯫ ꯁꯤ ꯉꯥꯔꯤꯁꯤꯁꯨ ꯉꯥꯔꯤ ꯅꯠꯇꯦ, ꯑꯖꯥꯏꯕ ꯑꯣꯏ ꯃꯥꯜꯂꯦꯀꯣ? ꯅꯠꯇꯦ꯫ ꯀꯩꯅꯣ ꯁꯦ? ꯉꯥꯔꯤꯅꯦ꯫ ꯁꯦ, ꯑꯁꯤꯁꯨ ꯏꯆꯦꯅ ꯄꯤꯖꯔꯛꯄꯅꯦꯕ꯫ ꯄꯤꯖꯔꯛꯄ ꯊꯣꯡꯉꯁꯤ꯫ ꯁꯤ ꯉꯥꯔꯤꯅꯤꯅꯦ, ꯍꯣꯏꯅꯦ꯫ ꯑꯩꯗꯤ ꯑꯖꯥꯏꯕ ꯑꯣꯏ ꯃꯥꯜꯂꯦ ꯍꯥꯏꯅ ꯈꯜꯂꯨꯔꯦ꯫ ꯆꯅꯤꯡꯉꯥꯏ ꯉꯥꯔꯤꯅꯦ꯫ ꯆꯦ ꯆꯅꯤꯈꯥꯏꯅ ꯉꯥꯔꯤꯁꯦ ꯇꯣꯃꯦꯇꯣꯒ ꯊꯣꯡꯕ ꯌꯥꯝ ꯍꯥꯎꯕꯅꯦꯕꯣ꯫ ꯀꯨꯏꯔꯦ ꯆꯅꯤꯈꯥꯏꯅꯒꯁꯦ ꯆꯥꯗꯕ꯫ ꯑꯁꯤꯗꯤ ꯏꯔꯣꯜꯂꯒ ꯊꯥꯎꯗ ꯀꯥꯕꯣꯛ ꯀꯥꯕꯣꯛ ꯉꯧꯊꯣꯛꯑꯒ ꯆꯥꯕ ꯍꯥꯎꯕꯅ ꯂꯣꯏꯅꯤꯅꯦ꯫ ꯁꯤ ꯀꯥꯡꯁꯣꯏꯗ ꯍꯥꯞꯄ ꯍꯥꯎꯒꯗ꯭ꯔꯣ? ꯑꯩꯗꯤ ꯉꯥ ꯀꯩꯅꯣ ꯑꯣꯏ ꯃꯥꯜꯂꯦ ꯈꯜꯂꯨꯔꯦ꯫ ꯉꯥ ꯑꯖꯥꯏꯕ ꯑꯣꯏ ꯃꯥꯜꯂꯦ ꯈꯜꯂꯨꯔꯦ ꯑꯩꯗꯤ ꯔꯥꯡꯁꯤꯒꯤ ꯃꯅꯨꯡꯗ꯫ ꯑꯩꯈꯣꯏꯁꯨ ꯊꯣꯡꯗꯣꯛꯅꯕ ꯇꯧꯔꯦ꯫ ꯆꯥ ꯂꯩꯔꯣꯏ꯫ ꯍꯥ? ꯃꯤꯅ ꯄꯤꯖꯔꯛꯄ ꯁꯨꯃꯥꯏꯅ ꯆꯥ ꯂꯩꯔꯣꯏ꯫ ꯆꯥ꯫ ꯀꯅꯥꯒꯨꯝꯕ ꯄꯤꯖꯅꯤꯡꯕ ꯂꯩꯔꯦ, ꯑꯗꯨ ꯄꯤꯖꯔꯛꯎ꯫ ꯀꯅꯥꯒꯨꯝꯕ ꯑꯩꯈꯣꯏꯗ ꯄꯤꯖꯅꯤꯡꯕ ꯃꯤ ꯂꯩꯔꯗꯤ ꯄꯤꯖꯔꯛꯎ, ꯀꯩꯝ ꯀꯥꯏꯗꯦ꯫ ꯆꯥ꯫ ꯃꯌꯥꯝꯅ ꯀꯃꯦꯟ ꯇꯧꯔꯛꯄ ꯁꯣꯏꯗꯔꯦ, ꯆꯣꯞꯊꯩꯗ ꯍꯥꯏꯅ꯫ ꯀꯩꯅꯣꯅꯦ ꯆꯣꯞꯄ? ꯄꯤꯖꯔꯛꯄꯕꯨ ꯆꯣꯞꯅꯕꯅꯦ꯫ ꯑꯩꯈꯣꯏꯁꯨ ꯃꯤꯉꯣꯟꯗ ꯀꯅꯥꯒꯨꯝꯕ ꯆꯥꯅꯤꯡꯕ ꯂꯩꯔꯗꯤ ꯍꯥꯏꯕꯤꯔꯛꯑꯣ, ꯄꯤꯖꯔꯛꯀꯅꯤ꯫ ꯇꯥꯁꯟꯅ ꯂꯩꯕ ꯃꯇꯝꯗꯗꯤ ꯐꯖꯕꯁꯦ ꯃꯁꯛ ꯈꯪꯗꯦ, ꯁꯨꯝ ꯁꯟꯗꯣꯔꯛꯑꯒꯗꯤ ꯐꯖꯩ, ꯈꯜꯂꯛꯑꯒ ꯑꯃꯨꯛ ꯐꯖꯔꯛꯀꯅꯤ꯫ ꯑꯇꯩ ꯄꯤꯡꯛ ꯀꯂꯔ ꯑꯗꯨꯃꯥꯏꯅ ꯇꯧꯕ ꯂꯩꯍꯧꯔꯦ, ꯑꯗꯨꯗꯨ ꯌꯥꯝ ꯐꯖꯗꯦ꯫ ꯀꯥꯡꯍꯟꯅꯅꯦ ꯂꯨꯄꯥ 250 ꯇꯧꯅ ꯄꯨꯔꯛꯑꯦ, ꯃꯤꯗꯤꯌꯝꯗꯣ꯫ ꯑꯗꯨ ꯃꯌꯥꯝ, ꯑꯩꯒꯤ ꯍꯪꯒꯥꯝꯁꯨ ꯐꯨꯠꯄ ꯂꯣꯏꯔꯦ꯫ ꯁꯥ ꯁꯥꯅ ꯊꯨꯝꯖꯥꯛꯄꯤ ꯃꯄꯥꯒ ꯑꯩꯒ ꯆꯥꯔꯅꯤ꯫ ꯑꯗꯨ ꯑꯉꯥꯡ ꯑꯅꯤꯒꯤꯗꯤ ꯑꯣꯝꯂꯦꯠ ꯇꯧꯕꯤꯔꯦ ꯃꯌꯥꯝ꯫ ꯑꯗꯨꯒ ꯑꯩ ꯀꯥꯡꯁꯣꯏꯁꯦ ꯍꯥꯎꯔꯗ꯭ꯔꯗꯤ ꯈꯪꯗꯦꯕ, ꯆꯥꯔꯒ ꯌꯦꯡꯉꯒꯦ꯫ ꯆꯥꯛ ꯆꯥ ꯂꯣꯏꯔꯛꯄꯗ ꯃꯌꯥꯝ, ꯁꯨꯝ ꯁꯟꯗꯥ ꯇꯥꯁꯟꯕꯅ ꯍꯥꯟꯈ꯭ꯔꯦ꯫ ꯑꯩꯁꯤꯕꯨ ꯇꯥꯏꯕ ꯉꯝꯒꯗ꯭ꯔꯥ ꯉꯝꯗꯣꯏꯔꯥ ꯈꯪꯗꯦ, ꯑꯗꯨꯏꯁꯨ ꯀꯛꯅꯗꯤ ꯊꯝꯃꯒꯦ꯫ ꯍꯌꯦꯡ ꯈꯔ ꯇꯥꯏꯔꯁꯨꯅꯦ, ꯉꯝꯕ꯭ꯔꯥ ꯉꯝꯒꯗ꯭ꯔꯗꯤ ꯈꯪꯗꯦ꯫ ꯉꯝꯈ꯭ꯔꯗꯤ ꯃꯈꯥꯒ ꯃꯊꯛꯀꯗ ꯇꯥꯏꯗꯣꯏꯅꯤꯅ ꯌꯥꯡꯒꯅꯦꯕ꯫ ꯑꯗꯣ ꯍꯧꯖꯤꯛꯁꯦ ꯀꯛꯑꯒꯦ꯫ ꯃꯁꯤꯗ ꯁꯨꯝ ꯆꯥꯛ ꯆꯥꯔꯃꯤꯅ ꯃꯈꯥꯁꯦ ꯐꯖꯅ ꯋꯥꯏ ꯇꯩꯊꯣꯛꯈ꯭ꯔꯕꯅꯤꯅ ꯁꯤꯗ ꯁꯨꯝ ꯊꯥꯗꯔꯦ꯫ ꯑꯗꯨꯒ ꯍꯧꯖꯤꯛ ꯃꯥꯞ ꯇꯧꯔ ꯇꯧꯔꯒ ꯀꯛꯑꯅꯤ ꯄꯔꯗꯥꯁꯦ꯫ ꯁꯦ ꯀꯛꯄ ꯑꯩꯗꯤ ꯇꯥꯏꯕꯗꯤ ꯉꯥꯏꯍꯥꯛꯇꯪꯗꯅꯦ꯫ ꯑꯗꯣ ꯃꯌꯥꯝ ꯑꯩꯅ ꯃꯔꯤꯈꯛ ꯇꯥꯏꯈꯠꯂꯒ ꯑꯗꯨꯝ ꯌꯨꯝꯗ ꯏꯆꯦ ꯑꯃ ꯂꯥꯛꯇꯅꯅꯦ ꯑꯗꯨꯝ ꯇꯥꯏꯕ ꯂꯣꯏꯗ꯭ꯔꯦ꯫ ꯑꯗꯨꯅ ꯅꯣꯡꯉꯥꯜꯂꯒ ꯑꯃꯨꯛ ꯇꯥꯏꯔꯒꯦ ꯍꯥꯏꯅ ꯊꯝꯃꯦ꯫ ꯍꯧꯖꯤꯛꯁꯤ ꯃꯔꯤꯈꯛꯇꯤ ꯇꯥꯏꯔꯦ꯫ ꯉꯥꯎ ꯂꯩꯔꯦ꯫ ꯄꯄꯥꯅ ꯃꯣꯃꯣ ꯄꯨꯔꯛꯑꯦ꯫ ꯁꯟꯗꯥ ꯇꯥꯔꯃꯤꯅ ꯂꯩꯕꯤꯔꯛꯑꯦ ꯃꯄꯥꯅ꯫ ꯃꯦꯝ, ꯑꯩꯅ ꯃꯈꯥꯗ ꯂꯣꯏꯅꯤ, ꯄꯄꯥꯅ ꯍꯥꯏꯕ꯫ ꯁꯦ, ꯁꯦ, ꯍꯥꯞꯄꯣ꯫ ꯇꯦꯡꯀꯣꯠ ꯄꯨꯔꯛꯑꯣ ꯆꯣ, ꯁꯨꯞ ꯍꯥꯞꯄꯤꯔꯛꯑꯒꯦ꯫ ꯃꯝꯃꯤ, शायद दो डाला है। शायद दो पापा लेके आया। ꯆꯤꯛꯀꯟꯒꯤ ꯑꯣꯏ ꯂꯩꯔꯝꯃꯦ, ꯑꯩ ꯁꯣꯛꯆꯔꯔꯣꯏ꯫ ꯍꯧꯖꯤꯛ ꯑꯩ ꯙꯨꯞ ꯊꯥꯗꯣꯏꯅꯤ ꯃꯌꯥꯝ꯫ ꯑꯗꯨꯝ ꯄꯔꯗꯥ ꯇꯥꯏ ꯂꯩꯕꯗꯨꯒꯗ ꯑꯩꯅꯅꯦ ꯙꯨꯞꯀ ꯊꯥꯗ꯭ꯔꯤꯑꯕ꯫ ꯑꯗꯣ ꯍꯧꯖꯤꯛ ꯙꯨꯞ ꯊꯥꯔꯨꯔꯅꯤ, ꯃꯣꯏ ꯑꯅꯤ ꯑꯗꯨꯝ ꯆꯥꯖꯔꯅꯤ꯫ ꯑꯩ ꯍꯧꯖꯤꯛ ꯈꯔ ꯈꯔ ꯏꯪꯁꯜꯂꯕꯅꯤꯅꯅꯦ, ꯆꯤꯛꯀꯟ ꯆꯥ ꯂꯣꯏꯔꯗꯤ ꯀꯣꯛ ꯇꯨꯝꯗꯗꯤ ꯑꯃꯨꯛ ꯙꯨꯞ ꯊꯥꯕ ꯈꯣꯠꯄ ꯅꯨꯡꯉꯥꯏꯇꯦꯕ꯫ ꯑꯗꯣ ꯀꯣꯛ ꯍꯦꯛꯇ ꯆꯤꯛꯏ ꯆꯤꯛꯀꯟ ꯀꯩꯅꯣꯅꯦ, ꯅꯨꯡꯇꯤꯒꯤ ꯑꯗꯨꯝ ꯀꯣꯛ ꯇꯨꯝꯃꯗꯤ ꯉꯔꯥꯡꯁꯨ, ꯉꯁꯤꯁꯨ ꯑꯗꯨꯝ ꯀꯣꯛ ꯇꯨꯝꯃꯦ, ꯉꯁꯤꯁꯨ ꯀꯣꯛ ꯇꯨꯝꯕꯅꯤꯅ ꯍꯌꯦꯡ ꯑꯃꯨꯛ ꯇꯨꯝꯅꯤꯡꯗ꯭ꯔꯦꯕ꯫ ꯀꯣꯛꯁꯦ ꯅꯨꯡꯉꯥꯏꯔꯣꯏꯗꯕꯅꯤꯅ ꯃꯣꯏ ꯑꯅꯤ ꯑꯗꯨꯝ ꯆꯥꯔꯣ꯫ ꯁꯣꯔꯔꯣꯏꯒꯦ꯫ ꯀꯌꯥ ꯈꯛꯅꯣ? कितना piece? 1, 2, 3, 4, 5, 6, 7. 7. 7 है। ꯆꯥꯔꯣ, ꯆꯥꯔꯣ, ꯆꯥꯔꯣ꯫ देखो, देखो। ꯄꯤꯔꯣ꯫ ꯁꯨꯗ ꯊꯥꯡꯖꯟꯕꯤꯌꯨ ꯁꯨꯞꯇꯨꯁꯨ꯫ ꯄ꯭ꯂꯦꯠꯇꯨꯒꯤ ꯃꯊꯛꯇ ꯊꯝꯃꯣ꯫ ꯂꯥꯝꯃꯦ ꯄꯔꯨ꯫ ꯕꯥꯕꯨ, ꯍꯥꯎꯕ꯭ꯔꯣ? ꯀꯔꯤꯒꯤ ꯀꯩꯅꯣꯗꯣ? ꯍꯥ? ꯀꯔꯤꯒꯤ ꯃꯣꯃꯣꯅꯣꯗꯣ? ꯆꯤꯛꯀꯟꯒꯤ ꯃꯣꯃꯣ ꯍꯥꯏꯗ꯭ꯔꯣ? चिकन का मोमो। ꯅꯪ ꯃꯁꯥ ꯅꯨꯡꯉꯥꯏꯔꯕꯣ? ꯂꯣꯛ ꯈꯨꯕ ꯐꯔꯕꯣ, ꯄꯔꯨ? ꯐꯔꯦ? ꯐꯔꯦ ꯍꯥꯏꯔꯣꯅ꯫ ꯐꯔꯦ꯫ ꯃꯈꯣꯟꯒꯁꯦ ꯇꯞꯈ꯭ꯔꯦ꯫ ꯐꯔꯦ꯫ ꯍꯥꯏ ꯃꯌꯥꯝ, ꯒꯨꯗ ꯃꯣꯔꯅꯤꯡ ꯃꯌꯥꯝ꯫ ꯑꯃꯨꯛ ꯉꯔꯥꯡꯗꯤ ꯑꯩ ꯃꯔꯤꯈꯛ ꯁꯦ ꯇꯥꯏꯕ ꯂꯣꯏꯔꯒꯅꯦ ꯑꯗꯨꯝ ꯇꯧꯗꯔꯦꯕ꯫ ꯀꯣꯇꯣꯛ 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 ꯂꯥꯎꯅ ꯃꯦꯆꯤꯟ ꯇꯧꯕꯗꯨꯅ ꯑꯩꯈꯣꯏ ꯁꯣꯅꯨꯁꯦ ꯂꯥꯏꯔꯤꯛ ꯇꯧꯅꯤꯡꯗꯔꯕ꯫ ꯑꯗꯨꯅ ꯑꯩꯅ ꯂꯦꯞꯄꯦ꯫ ꯅꯨꯡꯗꯥꯡꯗ ꯑꯗꯨꯝ ꯁꯣꯅꯨ ꯃꯅꯥꯛꯇ ꯐꯝꯃꯒ ꯃꯥꯁꯨ ꯉꯥꯏꯍꯥꯛ ꯂꯥꯏꯔꯤꯛ ꯄꯥꯕꯗꯣ ꯌꯦꯡꯉꯦ꯫ ꯑꯗꯨꯗꯩꯗꯤ ꯁꯨꯝ ꯆꯥꯛ ꯊꯣꯡꯕ ꯆꯥꯕ ꯈꯣꯠꯄ ꯇꯧꯕꯗ ꯑꯗꯨꯝ ꯐꯣꯠꯍꯧꯗ꯭ꯔꯦ ꯑꯗꯨꯝ ꯃꯌꯥꯝ꯫ ꯑꯗꯨꯒ ꯍꯧꯖꯤꯛꯁꯦ ꯑꯩ ꯈꯔ ꯑꯋꯥꯠꯄ, ꯑꯁꯤꯒꯤ ꯄꯔꯗꯥꯁꯦ 10ꯅꯦꯕꯀꯣ꯫ ꯑꯗꯣ ꯃꯔꯤ ꯑꯃꯗꯤ ꯉꯔꯥꯡ ꯐꯣꯠꯂꯕꯅꯦꯕ꯫ ꯉꯁꯤ ꯇꯔꯨꯛ ꯑꯃ ꯇꯥꯏꯔꯦ꯫ ꯑꯗꯣ ꯍꯧꯖꯤꯛ ꯂꯣꯏꯔꯦ ꯃꯌꯥꯝ꯫ ꯑꯗꯨꯒ ꯍꯧꯖꯤꯛ ꯂꯣꯏꯔꯦ꯫ ꯑꯗꯣ ꯍꯧꯖꯤꯛꯁꯦ ꯑꯩ ꯏꯆꯟꯅꯨꯄꯤ ꯍꯣꯏ ꯌꯨꯝꯗ ꯆꯠꯂꯅꯤ, ꯑꯗꯨꯒ ꯄꯥꯟꯁꯤꯜꯂꯨꯔꯒꯦ꯫ ꯑꯗꯨ ꯁꯦ ꯄꯨꯔꯦ꯫ ꯑꯗꯨꯒꯩꯗꯤ ꯁꯤꯒꯤ ꯇꯥꯔ ꯂꯩꯔꯛꯇꯦꯕꯀꯣ꯫ ꯑꯗꯨꯝ ꯑꯩꯉꯣꯟꯗ ꯃꯦꯀ꯭ꯔꯝꯒꯤ ꯂꯪ, ꯃꯦꯀ꯭ꯔꯝꯁꯦ ꯂꯩꯕꯁꯤꯅ ꯑꯩꯅ ꯁꯤꯗ ꯑꯗꯨꯝ ꯇꯧꯁꯜꯂꯁꯦ ꯍꯥꯏꯅ ꯏꯆꯟꯅꯨꯄꯤꯗ ꯍꯥꯏꯕ꯫ ꯑꯩꯈꯣꯏ ꯁꯣꯅꯨ ꯂꯥꯏꯔꯤꯛ ꯇꯧꯔꯝꯕꯒꯤꯅꯤ, ꯃꯥꯏ ꯐ꯭ꯔꯦꯟ ꯑꯃꯒꯁꯨ ꯂꯥꯛꯏ, ꯃꯣꯏ ꯑꯅꯤ ꯂꯥꯏꯔꯤꯛ ꯇꯧꯔꯝꯃꯤꯅꯦ꯫ ꯑꯗꯣ ꯃꯣꯏ ꯂꯥꯏꯔꯤꯛ ꯄꯥꯕ ꯂꯣꯏꯈ꯭ꯔꯦꯕ, ꯑꯗꯨꯅ ꯑꯩꯁꯨ ꯆꯠꯂꯒꯦ ꯇꯧꯕ꯫ ꯁꯤꯗ ꯂꯩꯔꯦ ꯌꯦꯡꯉꯨ, ꯁꯣꯅꯨ ꯃꯃꯥꯟꯅꯕꯤ, ꯐ꯭ꯔꯦꯟ, ꯃꯁꯛ ꯐꯖꯕꯤ꯫ ꯄꯔꯨ, ꯅꯪ ꯇꯤꯚꯤ ꯌꯦꯡꯗꯣꯏꯔꯣ? ꯃꯣꯏ ꯚꯨꯠꯀꯤ ꯐꯤꯂꯝ ꯌꯦꯡꯅ ꯂꯩꯈ꯭ꯔꯦꯅꯦ꯫ ꯍꯥ? ꯉꯥꯏꯍꯥꯛ ꯂꯩꯔ ꯂꯥꯛꯀꯦ? ꯂꯥꯛꯑꯣ, ꯂꯥꯛꯑꯣ꯫ ꯍꯥ? बाबू को भी लेके चला जाए, बाबू परेशान करेगा। नहीं, नहीं, मैं तो नहीं। परेशान कर रहा है, साला, साला, साला बोल। ꯑꯦ, ꯐꯤꯒ ꯌꯥꯝ ꯐꯧꯔꯦꯕꯣ꯫ ꯌꯥꯝ ꯊꯦꯡꯈ꯭ꯔꯦ꯫ ꯑꯁ, ꯂꯩ ꯌꯥꯝ ꯐꯖ ꯐꯖꯕ ꯄꯥꯜꯂꯤꯅꯦ꯫ ꯒꯨꯂꯥꯞꯅꯤ ꯁꯤꯗꯤ꯫ ꯂꯥꯏ ꯀꯠꯄ ꯌꯥꯔꯅꯤ, ꯁꯤꯗ ꯍꯦꯛꯄ ꯂꯥꯛꯑ ꯌꯥꯔꯅꯤ꯫ ꯐꯖ ꯐꯖꯕ ꯒꯨꯂꯥꯞ ꯂꯩꯔꯦ꯫ ꯅꯨꯡꯁꯥꯅ ꯂꯣꯏꯔꯦ꯫ ꯊꯣꯡꯒ ꯍꯥꯡꯗꯣꯛꯅ ꯂꯩꯅꯦ꯫ ꯉꯔꯥꯡ ꯂꯩꯔꯛꯄ ꯀꯥꯡꯈꯟꯗꯣ ꯄꯥꯟꯗ꯭ꯔꯤ ꯅꯠꯇ꯭ꯔꯥ? ꯆꯩꯈꯣꯛ ꯂꯩꯇ꯭ꯔꯕꯅꯤꯅ꯫ ꯆꯩꯈꯣꯛ ꯄꯥꯜꯂꯅꯤ꯫ ꯆꯩꯈꯣꯛ ꯉꯁꯤ ꯅꯨꯡꯊꯤꯟ ꯄꯣꯔꯛꯑꯅꯤ ꯁꯤꯒꯤ꯫ ꯑꯗꯨ ꯃꯌꯥꯝꯁꯤꯅꯤ ꯑꯩꯒꯤ ꯃꯦꯀ꯭ꯔꯝꯒꯤ ꯂꯪꯁꯦ ꯃꯥꯞ ꯑꯣꯜꯂ ꯑꯣꯜꯂꯒ ꯑꯩꯈꯣꯏꯒꯤ ꯄꯔꯗꯥꯁꯤꯡꯁꯦ ꯂꯣꯏꯅ ꯄꯥꯟꯁꯜꯂꯒꯦ꯫ ꯑꯩꯈꯣꯏꯒꯤ ꯁꯤꯒꯤ ꯔꯨꯝꯁꯤꯒꯤ ꯏꯆꯟꯅꯨꯄꯤꯅ ꯍꯥꯏ, "ꯁꯨꯛ ꯅꯥꯟꯅ ꯔꯨꯝꯁꯦ ꯁꯥꯔꯒ ꯔꯣꯗ ꯑꯣꯏꯅ ꯄꯥꯜꯂꯝꯗꯦ" ꯍꯥꯏꯅ꯫ ꯈꯤꯔꯀꯤꯁꯦ ꯔꯣꯗꯇꯣ ꯑꯣꯏꯁꯜꯂꯗꯤ ꯑꯃꯨꯛ ꯃꯣꯏꯒꯤ ꯀꯩꯅꯣꯁꯤꯒꯗ, ꯆꯧꯀꯥꯠꯁꯤꯒꯗ ꯌꯣꯠꯄꯤꯗꯣ ꯊꯥꯕ ꯂꯥꯛꯈꯤꯗꯦꯗꯣ꯫ ꯑꯗꯨꯅ ꯑꯁꯤꯗꯃ ꯇꯧꯔꯒ ꯄꯥꯟꯁꯜꯂꯦ ꯁꯨꯝ ꯑꯩꯅ ꯃꯥꯞ ꯑꯣꯜꯂꯒ꯫ ꯑꯗꯨꯒ ꯏꯆꯟꯅꯨꯄꯤꯅ ꯑꯃꯨꯛ ꯉꯁꯤꯁꯦ ꯏꯇꯩ ꯆꯠꯇꯣꯔꯦꯕ, ꯑꯗꯨꯅ ꯉꯥ ꯊꯣꯡꯕ ꯆꯥꯃꯤꯟꯅꯔꯁꯤ ꯍꯥꯏꯅ ꯑꯃꯨꯛ ꯉꯥ ꯂꯩꯔꯦ꯫ ꯉꯥ ꯊꯣꯡꯉꯒ ꯑꯃꯨꯛ ꯆꯥꯃꯤꯟꯅꯔꯦ꯫ ꯑꯩꯈꯣꯏ ꯑꯗꯨꯝ ꯏꯆꯟꯅꯨꯄꯤ ꯍꯣꯏꯗ ꯑꯗꯨꯝ ꯆꯥꯅ ꯂꯩꯔꯦ꯫ ꯑꯗꯨꯒ ꯁꯤꯗ ꯃꯣꯏ ꯑꯉꯥꯡ ꯑꯍꯨꯝꯒ, ꯑꯗꯨꯒꯩꯗꯤ ꯏꯇꯩꯒ ꯆꯥꯃꯤꯟꯅꯔꯦ꯫ ꯑꯩꯈꯣꯏ ꯃꯄꯥ ꯗ꯭ꯌꯨꯇꯤꯗꯒꯤ ꯍꯜꯂꯛꯇ꯭ꯔꯤ꯫ ꯑꯗꯣ ꯑꯃꯨꯛ ꯆꯥꯛꯁꯦ ꯑꯣꯔꯔꯣꯏꯗ꯭ꯔꯥ ꯍꯥꯏꯅ ꯏꯆꯟꯅꯨꯄꯤꯅ ꯑꯃꯨꯛ ꯀꯨꯀꯔꯗ ꯀꯥꯝꯈ꯭ꯔꯦ, ꯈꯔꯇ ꯉꯥꯏꯁꯜꯂꯦꯅꯅꯦ꯫ ꯑꯗꯨꯒ ꯆꯥꯛꯁꯤꯁꯨ ꯑꯃꯨꯛ ꯊꯤꯗꯣꯛꯑꯒꯦ꯫ ꯑꯗꯨꯒ ꯆꯥꯛ ꯇꯣꯛ ꯂꯣꯏꯅ ꯈꯣꯠꯅ ꯂꯣꯏꯔ ꯃꯇꯨꯡꯗ ꯃꯌꯥꯝ ꯑꯃꯨꯛ ꯁꯤꯒꯤ ꯌꯣꯠꯄꯤꯁꯨ ꯂꯩꯇꯕꯀꯣ, ꯑꯗꯨꯅ ꯉꯁꯥꯏꯉꯩ ꯄꯥꯟꯗ꯭ꯔꯦꯕ꯫ ꯑꯗꯣ ꯑꯩꯈꯣꯏ ꯃꯄꯥ ꯗ꯭ꯌꯨꯇꯤꯗꯩ ꯍꯜꯂꯛ ꯃꯇꯝꯗ ꯑꯃꯨꯛ ꯌꯣꯠꯄꯤ ꯄꯣꯔꯛꯑꯦ꯫ ꯌꯣꯠꯄꯤ ꯐꯨꯔ ꯐꯨꯔꯒ ꯑꯃꯨꯛ ꯑꯩꯅ ꯂꯣꯏꯅ ꯑꯃꯨꯛ ꯄꯥꯜꯂꯦ ꯄꯔꯗꯥꯁꯦ꯫ ꯐꯗꯤ ꯐꯖꯩꯗ ꯑꯗꯨꯝ ꯀꯂꯔ ꯄꯥꯜꯂꯛꯑꯒ, ꯈꯜꯂꯛꯑꯒꯅꯦ ꯄꯔꯗꯥꯁꯦ꯫ ꯈꯣꯡꯅꯤꯡ ꯀꯥꯡꯒꯜꯂꯤꯅꯤ꯫ ꯂꯥꯁ ꯄꯔꯗꯥꯅꯤ꯫ ꯄꯔꯗꯥ ꯄꯥꯜꯂꯝꯃꯤ, ꯌꯨꯝ ꯐꯖꯔꯦ꯫ ꯃꯄꯥꯟꯗ ꯑꯅꯤ ꯑꯃ ꯂꯩꯍꯧꯔꯦ꯫ ꯁꯤꯅ ꯔꯨꯝ ꯂꯩꯔꯦ, ꯑꯗꯨꯒ ꯃꯅꯨꯡꯗ ꯔꯨꯝ ꯑꯃꯈꯛꯀ꯫ ꯍꯧꯖꯤꯛ ꯆꯩꯈꯣꯛ ꯄꯣꯔꯛꯑꯦ ꯃꯄꯥꯅ꯫ ꯑꯃꯨꯕ ꯄꯥꯜꯂꯦ, ꯏꯁꯇꯤꯜꯒꯤꯗꯤ ꯌꯥꯗꯦ꯫ ꯀꯩꯗꯧꯏꯕ? ꯏꯁꯇꯤꯜꯒꯤ 1000꯫ ꯑꯣ꯫ ꯑꯩꯈꯣꯏ ꯃꯄꯥꯁꯦ ꯆꯩꯈꯣꯛꯁꯦ, ꯃꯣꯏ ꯐꯃꯨꯡꯁꯤꯗ ꯑꯗꯨꯝ ꯆꯩꯈꯣꯛꯁꯦ ꯄꯥꯟꯅꯕꯒꯤ ꯍꯣꯜ ꯑꯃ ꯄꯤꯔꯛꯑꯦꯕ, ꯑꯗꯨꯒ ꯂꯣꯏꯅ ꯅꯝꯁꯤꯟꯈꯔꯦ꯫ ꯑꯗꯨꯒ ꯍꯧꯖꯤꯛ ꯀꯥꯡꯈꯟꯁꯦ ꯈꯟꯖꯜꯂꯒꯦ꯫ ꯑꯗꯨꯝ ꯈꯟꯖꯜꯂ ꯃꯇꯨꯡꯗ ꯁꯨꯃꯥꯏꯅ ꯂꯩꯔꯦ꯫ ꯑꯗꯨꯒ ꯑꯩ ꯍꯧꯖꯤꯛꯁꯦ ꯂꯣꯏꯅ ꯇꯥꯈꯠꯈ꯭ꯔꯒꯦ, ꯀꯥꯡꯈꯟꯁꯦ ꯍꯨꯝꯒꯠꯈ꯭ꯔꯒꯦ ꯃꯊꯛꯇ꯫ ꯑꯗꯣ ꯊꯦꯡꯁꯨ ꯊꯦꯡꯉꯦ ꯃꯌꯥꯝ, ꯑꯩ ꯑꯃꯨꯛ ꯍꯧꯖꯤꯛ ꯌꯨꯝ ꯆꯠꯂꯒꯦ꯫ ꯙꯨꯞ ꯊꯥꯕ ꯃꯇꯝ ꯌꯧꯔꯦ, ꯑꯌꯨꯛꯇꯒꯤ ꯂꯥꯛꯑꯕꯅꯤꯅ꯫ ꯑꯗꯣ ꯄꯥꯔꯨꯁꯦ ꯋꯥꯃꯟꯈꯤꯅ ꯇꯨꯝꯈ꯭ꯔꯦ ꯃꯌꯥꯝ꯫ ꯁꯤꯗ ꯌꯦꯡꯉꯨ, ꯁꯣꯐꯥꯗ ꯑꯗꯨꯝ ꯃꯣꯟ ꯑꯃ ꯉꯥꯛꯁꯟꯕꯤꯕ꯫ ꯑꯗꯣ ꯑꯗꯣ ꯃꯌꯥꯝ, ꯉꯁꯤꯗꯤ ꯃꯦꯔꯥ ꯋꯥ ꯐꯨꯛꯄꯅꯤ, ꯉꯁꯤꯗꯤ ꯄꯨꯔꯅꯤꯃꯥꯅꯤꯅꯅꯦ꯫ ꯑꯗꯣ ꯑꯩꯁꯨ ꯙꯨꯞ ꯊꯥꯗꯣꯛꯑꯦ ꯃꯌꯥꯝ ꯂꯥꯛꯄꯒꯅꯦ꯫ ꯑꯗꯣ ꯄꯔꯨꯁꯨ ꯇꯨꯝꯈ꯭ꯔꯦ꯫ ꯁꯤꯗ ꯙꯨꯞ ꯊꯥꯗꯣꯛꯑꯦ꯫ ꯃꯊꯛꯇꯅ ꯃꯦꯔꯥꯁꯦ, ꯉꯁꯤꯗꯤ ꯃꯦꯔꯥꯒꯤ ꯋꯥꯁꯦ ꯑꯂꯣꯏꯕꯅꯤ꯫ ꯁꯨꯝ ꯅꯨꯡꯇꯤꯒꯤ ꯁꯨꯝ ꯇꯧꯔꯛꯄꯅꯤꯅꯅꯦ, ꯋꯥꯈꯜ ꯑꯃ ꯑꯩꯉꯣꯟꯗ ꯀꯩꯅꯣꯝꯃ ꯇꯧꯋꯦꯕ꯫ ꯑꯗꯣ ꯍꯣꯔꯦꯟ ꯆꯥꯛꯄ ꯂꯣꯏꯔꯒ ꯑꯩ ꯋꯥꯁꯦ ꯐꯨꯛꯑꯅꯤ꯫ ꯑꯗꯨꯒ ꯍꯧꯖꯤꯛ ꯏꯇꯩꯁꯦ ꯃꯌꯥꯝ ꯆꯥꯛꯇꯤ ꯀꯧꯗ꯭ꯔꯦ, ꯀꯧꯗ꯭ꯔꯦ ꯍꯥꯏꯗꯤ ꯏꯆꯦꯅ ꯆꯥꯔꯔꯣꯏꯒꯦꯅ ꯍꯥꯏꯕ꯫ ꯑꯗꯨꯅ ꯑꯩꯅ ꯆꯥ ꯊꯛꯁꯦ ꯑꯩꯈꯣꯏ ꯔꯨꯝꯗ ꯃꯣꯏꯅ ꯕꯣꯔꯥ ꯍꯧꯕꯤꯔꯤꯅꯤ, ꯑꯥꯂꯨꯒꯤ ꯕꯣꯔꯥ ꯑꯃꯒ ꯀꯣꯕꯤꯒ ꯑꯗꯨꯒꯩꯗꯤ ꯀꯩꯅꯣꯒꯒꯤꯅꯦ, ꯇꯤꯜꯍꯧꯒꯒꯤ ꯕꯣꯔꯥ ꯍꯧꯔꯦ꯫ ꯏꯇꯩꯅ ꯆꯥꯒꯇ ꯑꯗꯨꯝ ꯊꯛꯑꯒꯦ ꯍꯥꯏꯕꯗꯨꯗꯤ ꯆꯥꯛꯇꯤ ꯆꯥꯗ꯭ꯔꯦ꯫ ꯑꯗꯣ ꯁꯤ ꯕꯣꯔꯥꯁꯨ ꯍꯧꯔꯦ, ꯏꯇꯩꯍꯣꯏꯁꯨ ꯂꯥꯛꯑꯕꯅꯤꯅ ꯍꯧꯖꯤꯛ ꯑꯩ ꯁꯥ ꯁꯥꯅ ꯕꯣꯔꯥꯁꯦ ꯍꯧꯔꯦꯕ꯫ ꯑꯗꯨ ꯏꯇꯩꯍꯣꯏꯁꯨ ꯆꯥꯕ ꯂꯣꯏꯔꯒ ꯆꯠꯈ꯭ꯔꯦ ꯃꯌꯥꯝ꯫ ꯊꯦꯡꯁꯨ ꯊꯦꯡꯖꯤꯜꯂꯛꯑꯦ꯫ ꯑꯗꯣ ꯑꯩ ꯑꯃꯨꯛ ꯆꯥꯛ ꯊꯣꯡꯅꯕ ꯇꯧꯔꯅꯤ, ꯀꯣꯟꯁꯦ ꯐꯦꯡꯗꯣꯛꯑꯒ꯫ ꯑꯩꯈꯣꯏ ꯃꯄꯥ ꯁꯤ ꯃꯩꯁꯦ ꯆꯥꯛꯄ꯭ꯔꯥ ꯌꯦꯡꯕ ꯂꯣꯏꯔꯕ ꯍꯥꯏꯅꯅꯦ, ꯃꯦꯔꯥꯒꯤ ꯋꯥꯒꯤ ꯃꯩꯁꯦ ꯂꯣꯏꯔ ꯃꯥꯜꯂꯦꯅ ꯂꯥꯛꯑꯦ꯫ ꯑꯗꯨꯒ ꯑꯩꯈꯣꯏ ꯃꯄꯥꯅ ꯐꯨꯛꯈꯤꯗꯧꯔꯦ ꯃꯦꯔꯥ ꯋꯥꯁꯦ꯫ ꯁꯨꯝ ꯅꯨꯡꯇꯤꯒꯤ ꯊꯥꯜꯂꯝꯕꯅꯤꯅ ꯀꯩꯅꯣꯝꯃ ꯀꯩꯅꯣ ꯇꯧꯕ ꯑꯗꯨꯃꯥꯏꯅ ꯇꯧꯋꯤ, ꯁꯨꯝ ꯅꯨꯡꯁꯤꯕ ꯑꯃ ꯐꯥꯎꯔꯦ꯫ ꯑꯗꯨꯒ ꯍꯌꯦꯡ ꯌꯨꯝꯂꯣꯝꯗꯗꯤ ꯚꯥꯃꯣꯟꯗꯒ ꯄꯤꯅꯕꯅꯤꯀꯣ꯫ ꯑꯗꯩ ꯌꯨꯝꯂꯣꯝꯗꯗꯤ ꯑꯃꯨꯛ ꯁꯦ ꯑꯩꯈꯣꯏ ꯃꯄꯥꯅ ꯍꯥꯏꯌꯦ, ꯃꯦꯔꯥ ꯋꯥ ꯐꯨꯛꯄ ꯅꯨꯃꯤꯠꯁꯤꯗꯤ ꯍꯨꯔꯥꯟꯅꯕ ꯆꯠꯅꯕꯅꯦ ꯍꯥꯏꯕ꯫ ꯑꯗꯣ ꯑꯩꯈꯣꯏ ꯃꯄꯥꯅ ꯍꯨꯔꯥꯟꯕ ꯆꯠꯁꯤꯔꯥ ꯍꯥꯏ꯫ ꯑꯩꯅ ꯀꯥꯏꯗ ꯆꯠꯂꯨꯗꯣꯏꯅꯣ? ꯌꯨꯝꯂꯣꯝꯗ ꯑꯣꯏꯔꯗꯤ ꯃꯩꯇꯩ ꯃꯩꯇꯩ ꯃꯁꯦꯟ ꯈꯪꯅꯕꯅꯤꯅ ꯐꯩꯗꯣ꯫ ꯁꯤꯗ ꯍꯨꯔꯥꯟ ꯆꯠꯂꯨꯔꯒ ꯑꯁꯥꯃꯤꯁ ꯀꯥꯡꯕꯨꯅ ꯇꯥꯜꯂꯛꯇꯅ꯫ ꯑꯗꯣ ꯋꯥꯗꯤ ꯑꯗꯨꯝ ꯐꯨꯛꯑꯦꯗ꯫ ꯑꯗꯨꯝ ꯑꯁꯤꯁꯦ ꯌꯨꯝꯗ ꯑꯣꯏꯔꯗꯤ ꯃꯤꯅ ꯍꯨꯔꯥꯟꯅꯈ꯭ꯔꯦ, ꯍꯨꯔꯥꯟꯅꯈ꯭ꯔꯦ, ꯍꯨꯔꯥꯟꯗꯗꯤ ꯚꯥꯃꯣꯟꯗ ꯄꯤꯅꯩꯀꯣ꯫ ꯑꯗꯣ ꯑꯩꯈꯣꯏꯗꯤ ꯚꯥꯃꯣꯟꯗꯁꯨ ꯄꯤꯅꯤꯡꯉꯥꯏ ꯂꯩꯇꯕꯅꯤꯅ ꯁꯤꯒꯗ ꯑꯩꯈꯣꯏꯒꯤ ꯏꯁꯤꯡꯗꯅꯦ ꯑꯗꯨꯝ ꯊꯥꯗꯧꯔꯅꯤ ꯍꯌꯦꯡ ꯅꯣꯡꯉꯥꯜꯂꯒ꯫ ꯑꯗꯣ ꯃꯌꯥꯝ, ꯉꯁꯤꯒꯤꯗꯤ ꯑꯗꯨꯝ ꯚꯤꯗꯤꯑꯣꯁꯤꯁꯨ ꯂꯣꯏꯁꯤꯟꯖꯔꯒꯦ꯫ ꯕꯥꯏ꯫